Sony, I should come again. Jack Tongi. Settles in. Yarugano. Soon out by go. As Tamagi gonna darage. Pare. Darano go. Nang topador. Asi Hidega. Settles it gold cacre. Sony Ikan. Nawalo de. Coming go. Tawremta. Anima ego chap money. Aduna. Maram later. Main elaga nakre. Som the Nibaski yumdani. Ibeton. Machabo temli. Ibeton. Toiba. Nibasna. How? Lantin bido. Ngasay call torami. Kaheranyo. Nang call by that day. Kai saki hanga ambani. Wariga do kras habiu yadro nangbo. Ngasay sakrabane. Aina ngama tinjang thaing ay da tawrakpa. Ada tahawdraba. Oo. Ningthina sanaw ko. Laira bidudi sanayibra. Sanadrima. Pare. Maduda tokradine. Ima sa wai sangani. Karay. Nang phone da pirao. Kayino. Pida pirao. Se. Wallpaper do silami. Lanchen bigi oin hapami. Madu ubada. No fetawi. Atay karisho haida. Phone do amu pisilai. Kari ying nama. Ha. Kay shuna teda. Tanja aduda. Senyen bigi ko lai. Nivas. Kakthali. Amuk hanjina tawrai. Adusu kakthali. Ibeton. Pairap na yengram laga thoki. Nivas. Senyen bigi number do. Block thamki. Aduga. Phone adu phamung da langsilam la thoki. Senyen bi. Tumina sumlai rambado. Ngamdraduna. Sital jita call tawi. Amadusu phat pairai. Hello. Senyen bi. Nang thabak chinbra. Chinde. Kaidarage. Nivas to. Call amta tawbiyo. Aina tawba call chatkidre. Block thamba male. Kaino haise. Madi kaigi block thamdoiba. Mana phone pairamoye. Khangde. Ado nang Anilgi number laibro. Amta pigera. Aw. Pirake ngai ko. Text oina tharaage. Thamage. Hoi. Ai call tawraga hange. Senyen bi. Anil da call tawi. Anil su sum receive tawrai. Senyen bi. Hello. Anil na. Hello. Kana. Ai Senyen bi ne. Oh. Khange. Kainom ta hange. Kaino hango. Nibas to atopa nupi koibra. Koidabanida. Nang khaktani khoina khangba. Magi ex tuga wari sanate ko. Kuirabane sanagidaba. Kaidawrage. Sum hangbani. Jingdaba mase. Handak marakse. Aina tawpa call su paide. Text tharaso halakte. Oh. Ma thabak sinba oiramnida. Noyam thang to piro. Hoi. Thame ko today. Kem khalunuda. Ekhoi lai sibu. Hoi. Matamdi sum hokibana. Hapta ama haujinkre. Nivas. Pungon onkre. Blok amuk tham. Amuk hang. Senyen bi da onjinkidre. Senyen bi. Pura angau pi haibado oire. Chak ising chani khangkidre. Ahingsu. Tumdaba masing yamle. Masado. Aduki matik sokle. Nivas ta call hanjin tawjai. Adubu. Upai leite. Nung manumit ama. Senyen bigi Instagram da. Nupi ama text tharai. Username na. Thambal haina lay. Text ki marona. Che. Kainum tange. Senyen bishu. Request la ibado. Ui. Kanano haina changdana yengbada. Leiram liba text to halli. Hango. Chiga Dani Paska khangna bro. Nang kanano. Khumo che. Aina hangi se. Khangna ye. Kaidarage. Kayam kuirage. Nang kanano. Ai shumaga khangna ye. Kayam kuiraba. Chahi ama hele. Chiga di kayam kuirage. Kuitrida. Thahum subada ngairi. O. Kamain khangna krino che. Imanabi amaga moyo manaba ama khangnaba adai ma su nupi koidi aigi khangna waina
ꯈꯪꯅꯍꯟꯕꯅꯦ꯫ ꯅꯪ ꯃꯥꯒ ꯍꯧꯖꯤꯛꯐꯥꯎ ꯄꯥꯎ ꯐꯥꯎꯅꯔꯤꯕ꯭ꯔꯣ? ꯐꯥꯎꯅꯩꯌꯦ꯫ ꯃꯥ ꯑꯩꯉꯣꯟꯗ ꯁꯨꯝ ꯇꯦꯛꯁ ꯊꯥꯔꯛꯑꯦ꯫ ꯑꯩꯅ ꯇꯣꯛꯅꯁꯦ ꯍꯥꯏꯔꯨꯕꯗ ꯉꯝꯃꯣꯏ ꯍꯟꯖꯤꯟꯅꯁꯦꯅ ꯑꯗꯨꯝ ꯇꯧ ꯂꯩꯔꯦ꯫ ꯑꯣ, ꯅꯪ ꯆꯍꯤ ꯀꯌꯥ ꯁꯨꯔꯒꯦ? ꯀ꯭ꯂꯥꯁꯅ ꯀꯌꯥ ꯀꯥꯔꯤꯅꯣ? ꯑꯩꯗꯤ ꯑꯉꯥꯡ ꯑꯣꯏꯔꯤꯗ ꯆꯦ꯫ ꯍꯟꯗꯛ 10 ꯊꯥꯗꯣꯏꯅꯦ꯫ ꯆꯍꯤ 35 ꯁꯨꯔꯦ꯫ ꯑꯣ, ꯑꯗꯨꯗꯤ ꯑꯩꯅ ꯍꯜꯂꯦ꯫ ꯑꯩꯗꯤ ꯀꯣꯂꯦꯖ ꯀꯥꯔꯦ꯫ ꯅꯤꯕꯥꯁ ꯍꯥꯏꯕ ꯅꯨꯄꯥꯁꯦ ꯑꯐꯕ ꯅꯨꯄꯥꯗꯤ ꯅꯠꯇꯦ꯫ ꯅꯨꯄꯤꯕꯨ ꯇꯁꯦꯡꯅ ꯅꯨꯡꯁꯤꯕ ꯉꯝꯗꯕ ꯁꯥꯟꯅꯄꯣꯠ ꯑꯣꯏꯅ ꯈꯟꯕ ꯃꯥꯕꯨꯗꯤ ꯑꯩꯅ ꯑꯃꯨꯛ ꯍꯟꯅ ꯅꯤꯡꯁꯤꯡꯉꯔꯣꯏ꯫ ꯅꯪꯒ ꯈꯪꯅꯔꯗꯤ ꯑꯗꯨꯝ ꯐꯖꯅ ꯈꯪꯅꯖꯔꯣꯀꯣ꯫ ꯆꯦ, ꯑꯩꯁꯨ ꯈꯪꯅꯔꯔꯣꯏꯌꯦ꯫ ꯃꯥꯒꯤ ꯃꯑꯣꯡꯁꯦ ꯑꯩ ꯇꯨꯀꯠꯆꯩ꯫ ꯃꯥꯒ ꯄꯥꯎ ꯑꯃꯨꯛ ꯍꯟꯅ ꯐꯥꯎꯅꯔꯔꯣꯏ꯫ ꯑꯩꯁꯨ ꯅꯨꯄꯥ ꯑꯇꯣꯞꯄ ꯀꯣꯏꯌꯦ꯫ ꯃꯥꯗꯤ ꯇꯥꯏꯝ ꯄꯥꯁꯅꯦ꯫ ꯃꯁꯛꯇꯨꯒ ꯑꯕꯇꯥꯔ ꯃꯥꯜꯂꯦ꯫ ꯃꯅꯥ ꯈꯨꯐꯟꯗꯨꯒ ꯆꯤꯠꯀ ꯇꯧꯔꯝꯗꯅ꯫ ꯃꯅꯥ ꯑꯐꯟꯕꯗꯨꯗ ꯇꯤꯟ ꯁꯤꯜꯂꯁꯨ ꯄꯦꯜꯂꯔꯣꯏ ꯃꯤꯅꯥꯏꯗꯣ꯫ ꯁꯤꯟꯌꯦꯟꯕꯤ, ꯑꯉꯥꯡꯁꯤꯒꯤ ꯋꯥꯍꯩꯁꯤꯡꯁꯤꯅ ꯊꯃꯣꯏ ꯃꯆꯦꯠ ꯊꯣꯛꯅ ꯀꯥꯏꯈ꯭ꯔꯦ꯫ ꯃꯥ ꯅꯤꯕꯥꯁꯄꯨꯗꯤ ꯇꯁꯦꯡꯅ ꯋꯥꯔꯧꯈ꯭ꯔꯦ꯫ ꯃꯄꯤꯁꯨ ꯂꯦꯞꯄ ꯂꯩꯇ ꯁꯤꯟꯊꯔꯛꯏ꯫ ꯀꯣꯜ ꯇꯧꯗꯨꯅ ꯁꯤꯇꯜꯖꯤꯠ, ꯑꯅꯤꯜ ꯃꯈꯣꯏ ꯑꯅꯤꯗ ꯄꯥꯎ ꯄꯨꯝꯅꯃꯛ ꯇꯝꯈꯤ꯫ ꯑꯅꯤꯜꯁꯨ ꯁꯥꯎꯈꯤ꯫ ꯃꯃꯥꯟꯅꯕꯒꯤ ꯂꯤꯆꯠꯇꯣ ꯍꯪꯒꯣꯏꯕ ꯐꯥꯎꯏ꯫ ꯃꯈꯣꯏ ꯃꯌꯥꯝ ꯇꯧꯔꯒ ꯑꯔꯣꯏꯕ ꯑꯣꯏꯅ ꯑꯃꯨꯛꯇꯪꯗꯤ ꯁꯤꯟꯌꯦꯟꯕꯤꯒ ꯅꯤꯕꯥꯁꯀ ꯎꯅꯍꯟꯈꯤ꯫ ꯄꯠꯌꯥ ꯑꯃꯗ ꯁꯤꯟꯌꯦꯟꯕꯤꯒ ꯅꯤꯕꯥꯁꯀ ꯂꯥꯞꯇꯛ ꯂꯥꯞꯇꯛ ꯐꯝꯃꯤ꯫ ꯁꯤꯟꯌꯦꯟꯕꯤ ꯋꯥ ꯉꯥꯡꯗꯦ꯫ ꯅꯤꯕꯥꯁ, ꯆꯥꯛ ꯆꯥꯔꯛꯄ꯭ꯔꯣ? ꯁꯤꯟꯌꯦꯟꯕꯤ, ꯉꯔꯥꯡꯗꯩ ꯆꯥꯗ꯭ꯔꯤ꯫ ꯀꯩꯒꯤ? ꯆꯥꯅꯤꯡꯗꯕꯒꯤ꯫ ꯅꯤꯕꯥꯁ ꯇꯨꯃꯤꯟꯅ ꯑꯃꯨꯛ ꯂꯩ꯫ ꯁꯤꯟꯌꯦꯟꯕꯤ, ꯀꯩ ꯈꯜꯂꯤꯅꯣ? ꯃꯔꯤꯁꯤ ꯑꯗꯨꯝ ꯊꯥꯗꯠꯂꯁꯦ ꯍꯥꯏꯔꯤꯔꯥ? ꯅꯤꯕꯥꯁ, ꯐꯔꯦ, ꯑꯗꯨꯗꯤ ꯆꯠꯂꯒꯦ꯫ ꯁꯤꯟꯌꯦꯟꯕꯤ ꯍꯧꯒꯠꯇꯨꯅ ꯂꯝꯕꯤ ꯑꯃꯗ ꯆꯠꯄ ꯍꯧꯈꯤ꯫ ꯁꯣꯅꯤꯁꯨ ꯁꯤꯇꯜꯖꯤꯠꯀ ꯉꯔꯥꯡꯗꯒꯤ ꯁꯥꯎꯅꯕꯅꯤ꯫ ꯅꯤꯕꯥꯁꯀꯤ ꯃꯑꯣꯡ ꯃꯇꯧꯁꯦ ꯌꯥꯝꯅ ꯄꯦꯟꯗꯦꯅ ꯁꯣꯅꯤꯗꯒꯤ ꯐꯣꯟ ꯂꯧꯗꯨꯅ ꯑꯁ꯭ꯋꯥꯏꯗ ꯉꯥꯏꯔꯝꯂꯒꯦ ꯍꯥꯏꯔꯒ ꯆꯠꯈꯤ꯫ ꯂꯝꯕꯤ ꯃꯆꯤ ꯑꯃꯗ ꯆꯪꯗꯨꯅ ꯁꯤꯟꯌꯦꯟꯕꯤ ꯍꯤꯛ ꯍꯤꯛ ꯂꯥꯎꯅ ꯀꯞꯄꯤ꯫ ꯁꯤꯇꯜꯖꯤꯠ, ꯀꯩ ꯈꯜꯂꯤꯅꯣ ꯅꯪꯅ? ꯁꯣꯅꯤ, ꯇꯣꯛꯅꯔꯁꯤ꯫ ꯉꯝꯃꯗ꯭ꯔꯣ? ꯉꯝꯃꯅꯤ꯫ ꯑꯣ, ꯐꯔꯦ ꯐꯔꯦ ꯍꯥꯏꯔꯒ ꯁꯣꯅꯤꯅ ꯄꯤꯈꯤꯕ ꯄꯣꯠꯂꯝ ꯈꯔ ꯄꯤꯔꯝꯗꯨꯅ ꯆꯠꯈ꯭ꯔꯦ꯫ ꯁꯤꯟꯌꯦꯟꯕꯤ ꯀꯞꯇꯨꯅ ꯆꯠꯈꯤꯕꯅ ꯂꯝꯕꯤ ꯃꯆꯤꯟ ꯌꯧꯈ꯭ꯔꯕꯅꯤ꯫ ꯁꯣꯅꯤ ꯁꯤꯟꯌꯦꯟꯕꯤꯕꯨ ꯊꯤꯗꯨꯅ ꯂꯥꯛꯏ꯫ ꯂꯝꯕꯤꯗ ꯊꯦꯡꯅꯔꯦ꯫ ꯁꯤꯟꯌꯦꯟꯕꯤ ꯃꯥꯅ ꯁꯤꯔꯤꯕ ꯈꯨꯖꯤ ꯑꯗꯨ ꯂꯧꯊꯣꯛꯇꯨꯅ ꯊꯨꯗꯦꯛꯂꯒ ꯃꯇꯤꯟ ꯆꯤꯠꯁꯤꯟꯗꯨꯅ ꯈꯣꯡꯕꯥꯟ ꯇꯝꯅ ꯀꯥꯎꯁꯤꯟꯈꯤ꯫ ꯁꯤꯟꯌꯦꯟꯕꯤ ꯄꯦꯟꯗꯅ ꯃꯄꯤ ꯂꯦꯞꯄ ꯂꯩꯇ ꯁꯤꯟꯊꯔꯤ꯫ ꯃꯌꯨꯝ ꯃꯀꯩ ꯄꯪꯂꯛꯏ꯫ ꯁꯣꯅꯤꯁꯨ ꯁꯤꯟꯌꯦꯟꯕꯤꯒꯤ ꯃꯇꯨꯡ ꯏꯜꯂꯤ꯫ ꯁꯤꯟꯌꯦꯟꯕꯤ ꯃꯌꯨꯝ ꯌꯧꯔꯦ꯫ ꯃꯈꯣꯏ ꯑꯅꯤ ꯆꯪꯂꯛꯄꯗ ꯃꯃꯥꯅ ꯎꯔꯦ꯫ ꯃꯈꯣꯏ ꯑꯅꯤꯒꯤ ꯃꯥꯏꯊꯣꯡꯗꯨ ꯎꯕꯗ ꯃꯃꯥꯗꯨ ꯆꯤꯡꯅꯩ꯫ ꯋꯥꯍꯪ ꯇꯧꯔꯛꯏ꯫ ꯀꯩꯗꯧꯔꯦ? ꯁꯣꯅꯤ, ꯀꯩꯁꯨ ꯇꯧꯗꯦ ꯃꯥ꯫ ꯀꯩꯅꯣꯝꯗꯤ ꯇꯧꯕ ꯃꯥꯜꯂꯤꯗ꯫ ꯇꯧꯗꯦꯗ ꯃꯥ꯫ ꯋꯥ ꯃꯈꯥ ꯇꯥꯔꯝꯗ ꯑꯅꯤꯃꯛ ꯁꯤꯟꯌꯦꯟꯕꯤꯒꯤ ꯀꯥꯗ ꯆꯪꯈꯤ꯫ ꯊꯝꯕꯥꯜ ꯂꯩꯔꯤꯛ ꯃꯨꯟꯅ ꯌꯦꯡꯂꯒ ꯂꯩꯍꯧꯏ꯫ ꯑꯅꯤꯃꯛ ꯐꯃꯨꯡꯗ ꯀꯥꯈꯠꯂꯒ ꯍꯤꯞꯄꯤ꯫ ꯁꯤꯟꯌꯦꯟꯕꯤ, ꯀꯩ ꯍꯥꯏꯅꯔꯦ ꯅꯣꯏꯗꯤ? ꯁꯣꯅꯤ, ꯀꯥꯏꯅꯔꯦ꯫ ꯅꯪꯅ ꯀꯥꯏꯅꯁꯦ ꯍꯥꯏꯕꯗ ꯀꯩꯝ ꯍꯥꯏꯔꯛꯇ꯭ꯔꯣ? ꯍꯥꯏꯔꯛꯇꯦ꯫ ꯃꯣꯏ ꯑꯅꯤ ꯃꯥꯟꯅꯔꯒ ꯇꯧꯕ ꯑꯣꯏꯔꯤꯅꯤ꯫ ꯑꯩꯅ ꯈꯪꯈ꯭ꯔꯕꯅꯤ꯫ ꯅꯣꯡꯃ ꯁꯤꯇꯜꯖꯤꯠꯁꯨ ꯅꯨꯄꯤ ꯑꯃꯒ ꯌꯥꯝ ꯂꯨꯅ ꯋꯥꯔꯤ ꯁꯥꯟꯅꯈꯤ꯫ ꯅꯨꯃꯤꯠꯇꯨꯗꯩ ꯆꯤꯡꯅꯈ꯭ꯔꯕꯅꯤ꯫ ꯆꯝꯖꯔꯕ ꯊꯃꯣꯏ ꯑꯅꯤꯕꯨ ꯃꯆꯦ ꯇꯥꯅ ꯊꯨꯒꯥꯏꯕꯒꯤ ꯃꯈꯣꯏꯁꯨ ꯃꯌꯨꯝ ꯄꯥꯜꯂꯁꯨ ꯃꯃꯤꯠꯇ ꯃꯆꯥ ꯎꯕ ꯉꯝꯗꯅ ꯂꯦꯟꯕ ꯑꯣꯏꯁꯅꯨ꯫ ꯑꯩꯅ ꯀꯥꯏꯔꯤꯕ ꯊꯃꯣꯏꯁꯤꯒꯤ ꯆꯩꯅꯥꯁꯦ ꯃꯣꯏꯁꯨ ꯅꯣꯡꯃꯗꯤ ꯐꯪꯂꯛꯈꯤꯅꯤ꯫ ꯌꯥꯔꯦ ꯁꯤꯕꯤ, ꯇꯣꯛꯑꯁꯤ꯫ ꯅꯪ ꯀꯞꯄ ꯍꯦꯟꯃꯜꯂꯦ꯫ ꯆꯥꯛ ꯏꯁꯤꯡꯁꯨ ꯆꯥꯗꯦ꯫ ꯑꯩꯒꯤ ꯀꯔꯤꯅꯣ ꯍꯧꯔꯒ ꯆꯥꯔꯨꯁꯤ꯫ ꯑꯩ ꯃꯃꯥꯗ ꯍꯥꯏꯒꯦ꯫ ꯑꯩ ꯎꯔꯒ ꯑꯃꯨꯛ ꯀꯩꯗꯧꯔꯒꯦ ꯍꯪꯂꯛꯀꯅꯤ꯫ ꯇꯜꯂꯤ ꯅꯨꯄꯤ, ꯑꯩ ꯆꯥꯅꯤꯡꯗꯦ ꯀꯦꯝ꯫ ꯑꯗꯨꯃꯥꯏꯅ ꯁꯨꯝ ꯂꯩꯔꯗꯤ ꯌꯥꯔꯔꯣꯏ꯫ ꯅꯁꯥꯗꯣ ꯌꯥꯝ ꯁꯣꯟꯊꯔꯅꯤ꯫ ꯂꯩꯖꯁꯅꯨ꯫ ꯑꯣꯛꯇꯕ ꯃꯥꯒꯤ ꯋꯥꯈꯜꯗ ꯑꯗꯨꯛ ꯁꯣꯟꯊꯒꯗꯕ ꯅꯠꯇꯦꯀꯣ꯫ ꯆꯥꯅꯤꯡꯗ꯭ꯔꯦ ꯅꯨꯄꯤ, ꯅꯪ ꯊꯦꯡꯉꯅꯤ ꯂꯥꯛꯑꯣ꯫ ꯁꯣꯅꯤꯕꯨ ꯅꯝꯗꯅ ꯇꯥꯜꯂꯒ ꯆꯠꯍꯟꯈ꯭ꯔꯦ꯫ ꯃꯇꯝ ꯈꯔ ꯍꯧꯖꯤꯟꯈ꯭ꯔꯦ꯫ ꯁꯤꯟꯌꯦꯟꯕꯤ ꯅꯤꯕꯥꯁꯄꯨꯗꯤ ꯀꯥꯎꯕ ꯉꯝꯗꯦ꯫ ꯄꯥꯎꯁꯨ ꯁꯨꯝ ꯇꯥꯏ꯫
नुपी अमामुक खोइख्रे हाइना अदुबु मा कैसु खंजलुद्रे वाखल फाजिलगा लैरे नोमा सितलजित टेक्स्ट थारई सनियनबी नंगदे अदु पुक्चल पिकबा नसागी द खनबा मीगी नुसिनबा थुगाइरगा नंगी करी तोंजबनो अदुई पुक्सेदुनदी नपुंसिगे चखटपा ngमोय अइना कनागी नुसिनबा थुगाइरगे अइना करी पुक्सेल पिकबा खंगसिनदबा सानो हाइरो अइना करी तौख्रबा अइगा सोनीगा कनाना काइना हनबा नंगना थुगाइबा नत्रो ए करीनो नोइना साना हाइना जबा ngमद्रगा अइंगोंदा ताइनाबा तानिंगदे नुसिनबा हाइसिदी नुपीदुगा नुपादुगा थमोय सेंगनगदौबा मोइने यानबगी मतुंगिना थबक तौबने मसिदा अइगी इरा लैते हाइबा यायेना पंगाई हाइगनो नचिनगेनी सितलजिसु माना ngमनबा खुमी सिनियनबीदा अरानबा ताहल्ली लाना मयामदा सिनियनबीबु नुसिनबा थुगाइबिनी हाइना संदोकपिखी मखोय मसेल पुक्चल तिनजदबगी काइनखिबनी निवास अमदे सितलजित मरुप मयामदगी तोंगाना ताखी मरुप अमतना मखोय अनिगी लिचत्तो यानिंखिदे अदुना तोंगाना ताखरे चही 10 गी मतुंगनी सिनियनबी सगै ngमबगे एंगेज तौरे सगै ngमबा सिनियनबीबु थमोय सेंगने नुंसी सगै ngमबा हाई कोर्ट की जज ओइना लैरी सिनियनबीना हौजिक इम्फाल कॉलेज की मैथमेटिक्स डिपार्टमेंट असिस्टेंट प्रोफेसर ओइना लैरी सिनियनबीदी युम पालरोय हाइना लैरबनी अदुबु सगै ngमबना तकमलकपा ममा मपा थरक्तुना तोइना हाइबा लाकपा अमदी सिनियनबी ममा मपागी मा येंगदुना यारे मखोय अनि लुहंगदौबा नुमित खरनी वालिङै सोनीगा सिनियनबीगा पोट लैयुरगा हलकपदा अनिल होइगी बातोसु पिरमसे हाइना अनिल होइदा चंगलई अनिलसु लैरमी मखोय हराव हराव इमुंगदा वरी सारिङै निवासका सितलजितकना सोनीगा सिनियनबीगना अनिल होइदा चंखिबदु उहौरे फत्तबा मीगी हिदाक लैते हाइदुनी मसागी मराल खंगदा नुपा अनि अदु नुपी अनि अदुगी कार अदुगी पेट्रोल हाफम अदु हांगलगा मैखेत मरु अमा लंगसिली मदुदगी कार अदुदगी अहुबा खोंजल अमगा लोइनना निवास अमदि सितलजित तुंगहल्लगा लोंगना ताय ngamboi ngamdaboi machi amata laisinduna laikre senian bi hoisu ahuba khonjal ama tai haiduna thorakpani ure gari adumai chaklaga lairambadu senian bi phone lokthokduna yengi magi gari si camera yawi magi phone ga connect tawnai aduna kanana dawrambano haibado loina ure senian bi khudakta sagai ngambada call tawi wari pumbali ki kuihaude huran ba nimuk station yoki निवास अमदि सितलजित कोइबा लांगबा अमदि नुपी सिनसिन कोइबना मरम ओइरगा सिनियनबी होइगे येंगनरुबा मतमदा यामना थाक हंथखरे हौजिक फावबा मसागी सेल थोक्ट्री ममा मपागी मरम थुपनै हिंगबा पुंसिनी मोइनी हिंगलिबा सिनियनबी अमदि सोनीबु उबा मतमदा मखोइ कलकपना मांग थाखिदुना अफफता खंथखिद्रे हंदकी तंजा असे लौरगा सिनियनबी लमन खुमहौरगी खल्ले मरम लैतना मागी गरीदा अमांग अता थोखलुबना कोट कारे सिनियनबी दा सगै ngamba हाउ अइना हाइबदो सोइबे यारेको सोइरोय अइना अइगे लॉयरदुदा सिनख्रबनी अदुदी होरेन कोटा थेंगनरसे थमगे कोटनी निवास होइगे लॉयरदो मारै फजन येलकी अदुबु सिनियनबी होइरोंगिना ngamki मरम लैतना मीगी मपोट मचै मंगन ताकनबा अमदी एक्सप्लोसिव ओइबा सिजनदुना जुमलकता मैहौ लांपोक थोखनबा मियोय बेगी लाइफ थ्रेटनिंग ओइगदौबा मिन सिजनदुना अमांग अता थोखनबना मरम ओइरे हाइरगा IPC सेक्शन 435 मिसचिफ बाय फायर एंड एक्सप्लोसिव सब्सटेंस के चार्ज मखादा चाही 3 जेल दा लैबा अदुगा फाइन ओइना लुपा लाख अमा मांगहन तागहन खिबसिंग अदुगी कंपेंसेशन ओइना पीबा हाइना राय तारे वखल यावदबा मीगी नुंगाइबा उरगा कलकपा नुपीबु सनापोट कुम खनबा नुपा अनि अदो जेल यौख्रे मसाना थकचबा लांगदा मसाना थुजख्रे
ꯂꯥꯟꯗꯕ ꯃꯤꯒꯤꯗꯤ ꯏꯁꯣꯔꯅ ꯆꯥꯟꯕꯤ ꯍꯥꯏꯗꯨꯅꯤ꯫ ꯁꯦꯟꯌꯦꯟꯕꯤ ꯑꯃꯗꯤ ꯁꯥꯒꯩ ꯉꯝꯕ ꯑꯅꯤꯒꯤ ꯄꯟꯊꯨꯡ ꯌꯧꯈ꯭ꯔꯦ꯫ ꯆꯍꯤ 8ꯀꯤ ꯃꯇꯨꯡ ꯅꯤꯕꯥꯁ ꯑꯃꯗꯤ ꯁꯤꯇꯜꯖꯤꯠ ꯖꯦꯜꯗꯒꯤ ꯊꯣꯛꯂꯛꯂꯦ꯫ ꯏꯕꯦꯇꯣꯟ ꯑꯆꯥꯎꯔꯣꯝ ꯀꯥꯗꯨꯅ ꯍꯖꯥꯎ ꯂꯥꯡꯂꯨꯕꯅ ꯃꯔꯨꯞꯀꯤ ꯁꯦꯀ꯭ꯔꯦꯇꯔꯤ ꯑꯣꯏꯔꯨꯕ, ꯃꯔꯨꯞ ꯀꯥꯏꯗꯨꯅ ꯃꯤꯒꯤ ꯁꯦꯜꯅ ꯈ꯭ꯋꯥꯡ ꯀꯣꯏꯔꯦ꯫ ꯀꯣꯠꯅ ꯊꯤꯌꯨ ꯍꯥꯏꯕ ꯁꯦꯜ ꯑꯗꯨ ꯊꯤꯕ ꯉꯝꯗꯕꯗꯒꯤ ꯏꯕꯦꯇꯣꯟ ꯑꯃꯗꯤ ꯃꯥꯒꯤ ꯅꯨꯄꯥ ꯆꯪꯗꯨꯅ ꯃꯈꯣꯡ ꯀꯣꯜꯂꯒ ꯍꯥꯏꯖꯩ, ꯅꯤꯕꯥꯁꯀꯤ ꯃꯄꯥ ꯑꯔꯨꯟ ꯁꯦꯟꯌꯦꯟꯕꯤ ꯍꯣꯏꯒꯤ ꯌꯨꯝꯗ ꯊꯕꯛ ꯁꯨꯕ ꯍꯥꯏꯅ ꯌꯥꯅꯔꯦ꯫ ꯑꯔꯨꯟꯒꯤ ꯄꯦꯟꯁꯤꯟꯁꯨ ꯃꯥꯒꯤ ꯅꯨꯄꯤꯒꯤ ꯁꯦꯟꯗꯣꯏ ꯁꯤꯡꯕꯗ ꯂꯣꯏꯈ꯭ꯔꯦ꯫ ꯏꯃꯨꯡ ꯑꯗꯨ ꯍꯧꯒꯠꯄ ꯉꯝꯗꯅ ꯋꯥꯔꯦ ꯉꯁꯤꯗꯤ꯫ ꯑꯗꯨꯅ ꯁꯦꯟꯌꯦꯟꯕꯤ ꯍꯣꯏꯗ ꯑꯔꯨꯟ ꯊꯕꯛ ꯁꯨꯗꯨꯅ ꯂꯩꯕ ꯇꯥꯈꯤ꯫ ꯋꯥꯔꯛꯄ ꯉꯝꯗ꯭ꯔꯕ ꯃꯆꯥ ꯑꯆꯥꯎꯔꯝ ꯀꯥꯔꯨꯕ ꯃꯥꯒꯤ ꯅꯨꯄꯤ ꯏꯕꯦꯇꯣꯟ ꯑꯅꯤꯁꯤꯒꯤ ꯍꯥꯛꯇꯛꯇ ꯑꯔꯨꯟ ꯃꯤꯒꯤ ꯃꯤꯅꯥꯏ ꯑꯣꯏꯕ ꯇꯥꯔꯦ꯫ ꯁꯤꯇꯜꯖꯤꯠꯁꯨ ꯃꯥꯅ ꯃꯥꯡꯍꯟꯕꯤꯈꯤꯕ ꯅꯨꯄꯤꯁꯤꯡ ꯑꯗꯨꯒꯤ ꯃꯔꯥꯜ ꯑꯣꯏꯅ ꯅꯍꯥꯔꯣꯜꯅ ꯃꯈꯣꯡꯗ ꯅꯣꯡꯃꯩꯅ ꯀꯥꯞꯇꯨꯅ ꯆꯠꯄ ꯉꯝꯗꯅ ꯃꯄꯨꯟꯁꯤ ꯆꯨꯞꯄ ꯂꯩꯔꯦ꯫ ꯃꯤꯒꯤ ꯏꯖꯠ ꯄꯤꯕꯗ ꯃꯌꯨꯝꯒꯤ ꯏꯪꯈꯣꯜꯅꯆꯤꯡꯕ ꯌꯣꯟꯕꯗꯒꯤ ꯕꯔꯥꯗ ꯂꯩꯔꯦ꯫ ꯑꯗꯨꯕꯨ ꯁꯨꯕ ꯆꯠꯇ꯭ꯔꯕꯅꯤꯅ ꯃꯤꯒꯤ ꯈꯣꯟꯊꯤ ꯆꯥꯗꯨꯅ ꯆꯟꯅꯐꯝ ꯈꯪꯗ꯭ꯔꯕ ꯄꯨꯟꯁꯤ ꯃꯔꯦꯜ ꯑꯃꯗ ꯂꯦꯟꯕ ꯇꯥꯔꯦ꯫ ꯃꯤꯒꯤ ꯃꯥꯡꯅꯕ ꯇꯧꯔꯨꯕꯅ ꯃꯁꯥꯗ ꯍꯟꯖꯤꯜꯂꯦ ꯍꯥꯏꯕꯗꯣ ꯀꯥꯎꯗꯕ ꯐꯩ꯫ ꯍꯦ ꯃꯤꯑꯣꯏꯕ! ꯅꯤꯕꯥꯁ ꯃꯌꯨꯝꯗ ꯂꯩꯔꯦ꯫ ꯏꯕꯦꯇꯣꯟꯁꯨ ꯅꯦꯅꯥ ꯍꯦꯛ ꯇꯥꯏ꯫ ꯃꯆꯥꯅ ꯖꯦꯜꯗꯒꯤ ꯊꯣꯛꯂꯛꯑꯕꯗ ꯃꯄꯨꯔꯣꯏꯕ ꯑꯔꯨꯟ ꯑꯥꯔꯃꯤꯅꯤ꯫ ꯑꯗꯨꯕꯨ ꯃꯆꯥꯅ ꯃꯤꯒꯤ ꯃꯌꯨꯝꯗ ꯃꯤꯅꯥꯏ ꯑꯣꯏꯅ ꯂꯦꯟꯕ ꯄꯥꯝꯗꯕꯗꯒꯤ ꯃꯥꯅ ꯑꯣꯏꯅ ꯁꯦꯟꯌꯦꯟꯕꯤ ꯍꯣꯏꯗ ꯂꯩꯈꯤ, ꯊꯕꯛ ꯊꯥꯗꯣꯛꯈꯤ꯫ ꯃꯆꯥꯒꯤꯗꯃꯛ ꯏꯕꯦꯇꯣꯟ ꯍꯥꯟꯅꯗꯒꯤ ꯁꯥꯁꯤꯟꯅꯕ ꯂꯨꯞ ꯑꯃꯒꯤ ꯃꯀꯣꯛ ꯑꯣꯏꯕ ꯅꯨꯄꯥ ꯑꯃꯒ ꯈꯪꯅꯩ꯫ ꯑꯔꯨꯟꯅ ꯌꯨꯝꯗ ꯀꯌꯥ ꯂꯩꯇꯕꯅ ꯃꯥꯒꯤ ꯅꯨꯄꯤꯒꯤ ꯑꯃꯗꯤ ꯃꯆꯥꯒꯤ ꯂꯤꯆꯠ ꯈꯪꯗꯦ꯫ ꯁꯦꯟꯌꯦꯟꯕꯤꯒꯤ ꯌꯨꯝꯗ ꯁꯦꯀ꯭ꯌꯨꯔꯤꯇꯤ ꯑꯣꯏꯖꯔꯕꯁꯨ ꯁꯦꯟꯌꯦꯟꯕꯤ ꯑꯃꯗꯤ ꯁꯥꯒꯩ ꯉꯝꯕꯅ ꯑꯔꯨꯟꯒꯤ ꯆꯝꯖꯕ ꯃꯇꯧꯗ ꯑꯔꯨꯟꯕꯨ ꯊꯃꯣꯏꯅꯨꯡꯗ ꯅꯨꯡꯁꯤ, ꯃꯄꯥꯟ ꯊꯣꯡꯗ ꯅꯨꯡꯁꯤꯗꯕ ꯁꯥ꯫ ꯋꯥꯍꯩ ꯀꯌꯥ ꯉꯥꯡꯏ, ꯑꯗꯨꯕꯨ ꯊꯑꯣꯏꯅ ꯑꯍꯦꯟꯕꯗꯤ ꯉꯥꯡꯗꯦ꯫ ꯑꯔꯨꯟ ꯂꯩꯇ꯭ꯔꯕꯗ ꯅꯤꯕꯥꯁ ꯍꯥꯟꯅꯒꯤ ꯂꯤꯆꯠꯇ ꯍꯧꯔꯛꯏ꯫ ꯅꯨꯄꯤ ꯃꯁꯤꯡ ꯁꯨꯅ ꯀꯣꯏꯕ ꯍꯧꯈꯤ꯫ ꯏꯕꯦꯇꯣꯟꯁꯨ ꯅꯨꯄꯥ ꯑꯗꯨꯒ ꯃꯔꯤ ꯆꯦꯠꯁꯤꯟꯕ ꯍꯦꯜꯂꯛꯏ꯫ ꯁꯦꯟꯌꯦꯟꯕꯤ ꯇꯞꯅ ꯃꯄꯤ ꯇꯩꯊꯣꯛꯇꯨꯅ ꯇꯨꯝꯕ ꯊꯦꯝꯈꯤ꯫ ꯑꯔꯨꯟꯅ ꯃꯌꯨꯝ ꯆꯠꯄ ꯅꯨꯃꯤꯠ ꯑꯗꯨꯗꯅꯤ ꯃꯆꯥꯅꯨꯄꯥꯗꯤ ꯀꯣꯏꯕ ꯆꯠꯊꯣꯛꯈꯤ ꯍꯥꯏꯅ ꯂꯩꯔꯝꯗꯦ꯫ ꯃꯥꯒꯤ ꯅꯨꯄꯤꯁꯨ ꯑꯌꯨꯛꯇꯒꯤ ꯊꯕꯛ ꯑꯃ ꯆꯠꯈꯤ ꯍꯥꯏꯅ ꯂꯩꯔꯝꯗꯦ꯫ ꯍꯟꯖꯤꯜꯂꯛꯀꯅꯤ ꯈꯟꯅ ꯑꯔꯨꯟ ꯊꯣꯏꯗꯣꯛꯅ ꯈꯜꯂꯨꯗꯦ꯫ ꯃꯥꯒꯤ ꯊꯣꯛꯄ ꯌꯨꯝꯒꯤ ꯊꯕꯛ ꯂꯣꯏꯁꯤꯟꯗꯨꯅ ꯂꯩꯈꯤ꯫ ꯅꯤꯕꯥꯁ ꯃꯥꯅ ꯍꯟꯗꯛ ꯅꯧꯅ ꯀꯣꯏꯕ ꯅꯨꯄꯤ ꯑꯃꯅ ꯎꯅꯁꯦ ꯍꯥꯏꯅ ꯆꯠꯂꯝꯃꯤ꯫ ꯃꯐꯝ ꯑꯗꯨ ꯌꯥꯝꯅ ꯆꯤꯛꯏ꯫ ꯅꯨꯄꯤ: ꯇꯥꯃꯣ꯫ ꯅꯤꯕꯥꯁ: ꯑꯩꯁꯦ ꯅꯨꯡꯁꯤꯕ꯭ꯔꯥ ꯑꯁꯦꯡꯕꯒꯤ? ꯅꯨꯡꯁꯤꯕꯩ ꯅꯠꯇ꯭ꯔꯣ ꯑꯩꯅ ꯅꯥꯛꯇ ꯂꯥꯛꯂꯤꯁꯦ? ꯑꯩꯒꯤꯗꯃꯛ ꯀꯔꯤ ꯀꯔꯤ ꯇꯧꯕ ꯉꯝꯅꯤ? ꯅꯪꯒꯤꯗꯃꯛ ꯅꯪꯕꯨ ꯑꯩꯈꯣꯏ ꯌꯨꯝꯗ ꯄꯨꯔꯒ ꯃꯍꯥꯔꯥꯅꯤꯒꯨꯝ ꯊꯝꯕ ꯉꯝꯅꯤ꯫ ꯁꯤꯕꯗꯤ ꯉꯝꯃꯣꯏ꯫ ꯅꯪꯅ ꯇꯣꯝ ꯍꯤꯡꯍꯧꯕꯗꯣ ꯌꯦꯡꯕ ꯉꯝꯃꯣꯏꯕ ꯑꯩ꯫ ꯏꯁ ꯋꯥꯔꯤꯗꯤ! ꯑꯗꯣ ꯑꯩꯁꯦ ꯗꯥꯒꯤ ꯀꯌꯥ ꯁꯨꯕ ꯅꯨꯄꯤꯅꯣ? 2ꯁꯨꯕ ꯅꯨꯄꯤ꯫ ꯑꯁꯦꯡꯕꯩꯔꯅꯦ? ꯑꯁꯦꯡꯕꯩ꯫ ꯑꯗꯨꯗ ꯁꯤꯒꯤ ꯆꯤꯡ ꯃꯊꯛꯁꯤꯗ ꯀꯥꯔꯨꯁꯦ꯫ ꯀꯩꯒꯤꯅꯣ? ꯗꯥ ꯁꯦ ꯑꯩꯅ ꯀꯌꯥꯝ ꯅꯨꯡꯁꯤꯒꯦ ꯍꯥꯏꯗꯣ ꯎꯠꯀꯦꯕ꯫ ꯅꯤꯕꯥꯁ ꯉꯛꯁꯤꯟꯅꯩ꯫ ꯀꯩꯒꯤ? ꯋꯥꯈꯜꯗꯗꯤ ꯈꯜꯂꯤ, ꯏꯈꯧ ꯂꯥꯡꯂꯕ ꯍꯛꯆꯥꯡꯁꯦ ꯉꯁꯤꯗꯤ ꯈꯧꯔꯥꯡꯕ ꯀꯣꯛꯍꯜꯂꯒꯦ ꯍꯥꯏꯅ꯫ ꯅꯨꯄꯤ: ꯀꯥꯗ ꯀꯥꯁꯤ ꯂꯥꯛꯑꯣ꯫ ꯃꯊꯛ ꯌꯧꯔꯒ ꯌꯦꯡꯉꯣꯕ꯫ ꯑꯗꯣ ꯍꯥꯏꯐꯦꯠꯇꯤ ꯍꯥꯏꯕ ꯌꯥꯏꯗꯅ? ꯑꯗꯨꯕꯨꯔꯣ, ꯑꯩꯒꯤ ꯍꯛꯆꯥꯡꯁꯦ ꯗꯥꯗ ꯄꯤꯊꯣꯛꯂꯒꯦ, ꯃꯄꯨ ꯑꯣꯏꯖꯔꯣ ꯍꯥꯏꯕ꯫ ꯅꯤꯕꯥꯁ ꯊꯃꯣꯏꯗ ꯍꯔꯥꯎꯕꯅ ꯂꯣꯏꯔꯦ꯫ ꯑꯁꯦꯡꯕ ꯃꯄꯨꯗ ꯁꯤꯟꯅꯔꯒꯦ ꯈꯜꯂꯕ? ꯈꯜꯂꯦ꯫ ꯗꯥꯅ ꯑꯩ ꯑꯁꯨꯛ ꯌꯥꯝ ꯅꯨꯡꯁꯤꯔꯤꯁꯤꯗꯤ, ꯁꯤꯗꯕꯨ ꯗꯥꯗ ꯄꯤꯗꯅ ꯀꯅꯥꯗ ꯄꯤꯗꯣꯏꯅꯣ? ꯆꯦꯛꯁꯤꯟꯅ ꯁꯦꯟꯅꯖꯒꯦꯀꯣ꯫ ꯍꯣ, ꯁꯦꯟꯅꯕꯤꯔꯣ꯫ ꯅꯨꯄꯤ ꯑꯗꯨꯅ ꯅꯤꯕꯥꯁꯀꯤ ꯈꯨꯗꯥꯡꯗ ꯀꯣꯜꯂꯒ ꯆꯤꯡ ꯃꯊꯛꯇ ꯁꯨꯝ ꯀꯥꯃꯤꯟꯅꯔꯛꯏ꯫ ꯅꯤꯕꯥꯁ ꯅꯨꯄꯤ ꯑꯗꯨꯒꯤ ꯃꯑꯣꯡ ꯃꯇꯧꯅ ꯅꯤꯕꯥꯁ ꯃꯥꯒꯤ ꯑꯔꯥꯝ ꯈꯧꯔꯥꯡꯕ ꯍꯦꯟꯒꯠꯂꯛꯏ꯫ ꯑꯗꯨꯕꯨ ꯅꯨꯄꯤ ꯑꯗꯨꯅ ꯍꯩꯅ ꯁꯤꯡꯅ ꯄꯨꯔꯛꯄꯅ ꯈꯔ ꯁꯥꯎꯅꯣꯛ ꯇꯧꯕ ꯃꯐꯝ ꯑꯃꯗ ꯌꯧꯔꯦ꯫ ꯅꯨꯄꯤ ꯑꯗꯨ ꯈꯪꯂꯦꯞ ꯂꯦꯞꯄꯤ꯫
ꯀꯩꯗꯧꯔꯒꯦ ꯂꯦꯞꯄꯗꯤ? ꯑꯗꯨ ꯁꯤꯒꯤ ꯑꯁꯣꯡꯕꯁꯤꯒꯤ ꯃꯅꯨꯡꯗ ꯌꯥꯏꯅꯦ ꯅꯪꯁꯨ ꯃꯐꯝ ꯈꯟꯕꯗꯤ ꯍꯩꯅꯦ ꯑꯩꯒꯤ ꯅꯨꯄꯤꯅꯦ ꯍꯥꯏꯕꯗ ꯌꯥꯏꯀꯣ ꯅꯪ ꯌꯥꯏ ꯑꯗꯨꯕꯨꯗꯤ ꯀꯩꯅꯣ ꯍꯥꯏꯔꯒ ꯃꯅꯤꯡꯗ ꯌꯦꯞꯂꯛꯄ ꯅꯨꯡꯊꯪ ꯑꯃꯅ ꯅꯤꯕꯥꯁꯀꯤ ꯂꯨꯈꯝꯗ ꯕꯣꯞ ꯂꯥꯎꯅ ꯊꯣꯝꯃꯤ. ꯅꯤꯕꯥꯁ ꯎꯞꯁꯤꯟꯗꯨꯅ ꯇꯥꯏ. ꯉꯁꯥꯏ ꯃꯈꯩ ꯂꯣꯠꯇꯨꯅ ꯂꯩꯔꯝꯕ ꯅꯨꯄꯤ ꯃꯌꯥꯝꯗꯨ ꯊꯣꯛꯂꯛꯏ ꯑꯗꯨꯒ ꯅꯤꯕꯥꯁꯕꯨ ꯍꯨꯒꯠꯂꯤ. ꯃꯃꯤꯠꯇꯨ ꯅꯨꯄꯤ ꯃꯌꯥꯝꯗ ꯌꯦꯡꯍꯜꯂꯤ. ꯅꯪꯒꯨꯝꯕ ꯅꯨꯄꯤꯕꯨ ꯔꯦꯁꯄꯦꯛ ꯊꯝꯗꯕ ꯅꯨꯄꯤ ꯈꯨꯗꯤꯡꯗꯒꯤ ꯏꯖꯠ ꯃꯨꯜꯂꯒ ꯅꯅꯤꯡ ꯇꯧꯊꯣꯛꯄ ꯂꯣꯏꯔꯒ ꯊꯥꯗꯣꯛꯇꯨꯅ ꯆꯠꯈꯤꯕ ꯀꯌꯥꯗꯤ ꯌꯥꯝꯃꯤ. ꯃꯔꯥ ꯂꯩꯖꯗ꯭ꯔꯕꯤ ꯀꯌꯥꯅ ꯅꯪꯕꯨ ꯊꯃꯣꯏ ꯁꯦꯡꯅ ꯅꯨꯡꯁꯤꯔꯨꯕꯒꯤ ꯇꯨꯃꯤꯟ ꯆꯩꯅꯥ ꯈꯥꯡꯂꯤ. ꯅꯨꯄꯤ ꯀꯌꯥꯗ ꯅꯝꯊꯥꯛ ꯇꯧꯗꯨꯅ ꯍꯤꯡꯂꯤꯕ ꯅꯪꯒꯤ ꯄꯨꯟꯁꯤꯁꯦ ꯑꯩꯈꯣꯏ ꯃꯌꯥꯝꯅ ꯉꯁꯤꯗꯤ ꯂꯩꯔꯕꯥꯛꯇ ꯊꯥꯕꯤꯔꯒꯦ. ꯅꯪꯒꯤ ꯅꯝꯊꯥꯛꯀꯤ ꯃꯇꯝ ꯂꯣꯏꯔꯦ. ꯅꯤꯕꯥꯁ ꯆꯦꯟꯒꯦ ꯍꯣꯠꯅꯩ ꯉꯝꯗꯦ. ꯋꯥ ꯃꯆꯦꯠ ꯑꯃꯠꯇ ꯉꯥꯡꯕ ꯅꯪꯍꯧꯗꯦ. ꯅꯨꯄꯤ ꯑꯃꯅ ꯁꯤꯡꯖꯪꯅ ꯃꯊꯕꯥꯛꯇ ꯌꯥꯟꯁꯤꯜꯂꯤ. ꯅꯨꯄꯤ ꯑꯃꯅ ꯃꯃꯤꯠ ꯑꯅꯤꯗ ꯁ꯭ꯀ꯭ꯔꯨ ꯗ꯭ꯔꯥꯏꯚꯔꯅ ꯍꯟꯖꯤꯟ ꯍꯟꯖꯤನ್ ꯊꯤꯜꯂꯤ. ꯅꯨꯄꯤ ꯑꯃꯅ ꯅꯤꯕꯥꯁꯀꯤ ꯋꯥꯔꯛꯄ ꯉꯝꯗ꯭ꯔꯕ ꯂꯤꯆꯠꯀꯤ ꯇꯨꯡꯅꯐꯝ ꯑꯣꯏꯔꯤꯕ ꯃꯐꯝ ꯑꯗꯨ ꯀꯛꯊꯠꯂꯤ. ꯅꯨꯄꯤ ꯑꯃꯅ ꯃꯉꯛꯁꯝꯗ ꯊꯥꯡꯅ ꯊꯤꯜꯂꯤ. ꯅꯨꯄꯤ ꯑꯃꯅ ꯃꯈꯨꯠ ꯑꯅꯤꯃꯛ ꯌꯣꯄꯥꯛꯅ ꯌꯥꯜꯂꯤ. ꯅꯨꯄꯤ ꯑꯃꯅ ꯃꯈꯣꯡ ꯑꯅꯤꯗꯣ ꯊꯥꯡꯖꯧꯅ ꯀꯛꯊꯠꯂꯤ. ꯅꯨꯄꯤ ꯑꯃꯅ ꯃꯆꯤꯟꯗ ꯍꯥꯏꯗ꯭ꯔꯣꯀ꯭ꯂꯣꯔꯤꯛ ꯑꯦꯁꯤꯗ ꯍꯩꯖꯤꯜꯂꯤ. ꯅꯨꯄꯤ ꯑꯃꯅ ꯃꯆꯤꯟ ꯇꯨꯝꯕ ꯌꯣꯠ ꯑꯃꯅ ꯑꯣꯏꯒꯤ ꯅꯥꯀꯣꯡꯗꯒꯤ ꯊꯤꯜꯂꯒ ꯌꯦꯠꯇ ꯐꯥꯎꯗꯣꯛꯍꯜꯂꯤ. ꯅꯪꯒꯨꯝꯕ ꯑꯣꯛꯇꯕ ꯃꯁꯤꯡ ꯌꯥꯝꯅ ꯂꯩꯔꯛꯄꯗꯒꯤ ꯅꯨꯄꯤꯁꯤꯡꯕꯨ ꯂꯩꯈꯥ ꯇꯥꯕ ꯍꯦꯜꯍꯜꯂꯦ. ꯏꯈꯨꯠ ꯑꯁꯤꯅ ꯑꯁꯨꯛ ꯊꯤꯅ ꯍꯥꯠꯂꯕ ꯅꯪꯁꯦ ꯃꯤꯍꯥꯠ ꯑꯁꯤꯅ ꯐꯥꯎ ꯑꯩꯈꯣꯏꯒꯤ ꯊꯃꯣꯏ ꯏꯪꯊꯕ ꯉꯝꯗ꯭ꯔꯤ. ꯅꯪꯗꯤ ꯃꯄꯣꯛ ꯃꯄꯣꯛ ꯈꯨꯗꯤꯡꯗ ꯃꯤ ꯑꯣꯏꯅ ꯄꯣꯛꯄ ꯉꯝꯂꯔꯣꯏ. ꯃꯔꯥ ꯂꯩꯖꯗ꯭ꯔꯕꯤ ꯀꯌꯥꯒꯤ ꯁꯥꯞꯁꯨ ꯊꯨꯡꯕ ꯑꯣꯏꯌꯨ. ꯅꯪ ꯇꯨꯀꯠꯆꯩ. ꯅꯨꯄꯤ ꯃꯌꯥꯝ ꯑꯗꯨ ꯁꯤꯈ꯭ꯔꯕ ꯅꯤꯕꯥꯁꯀꯤ ꯃꯃꯥꯏꯗ ꯃꯇꯤꯟ ꯁꯤꯠꯆꯤꯜꯂꯝꯂꯒ ꯃꯈꯣꯏꯅ ꯂꯤꯠꯂꯤꯕ ꯑꯊꯥꯕ ꯐꯨꯔꯤꯠ ꯑꯗꯣ ꯃꯩ ꯊꯥꯗꯣꯛꯂꯝꯃꯤ. ꯃꯈꯣꯏꯒꯤ ꯐꯤꯡꯒꯔ ꯄ꯭ꯔꯤꯟꯠ ꯑꯃꯗꯤ ꯄ꯭ꯔꯨꯐ ꯑꯣꯏꯕ ꯌꯥꯕ ꯈꯨꯗꯝ ꯑꯃꯠꯇ ꯐꯪꯗꯅꯕ ꯃꯥꯡꯍꯟꯈꯤ. ꯅꯨꯡꯗꯥꯡꯋꯥꯏꯔꯝꯒꯤ ꯃꯇꯝ ꯑꯗꯨꯐꯥꯎ ꯍꯜꯂꯛꯇ꯭ꯔꯕꯗ ꯑꯔꯨꯟ ꯊꯤꯕ ꯍꯧꯈꯤ. ꯀꯣꯟꯅꯊꯪꯗ ꯅꯤꯕꯥꯁꯀꯤ ꯑꯁꯤꯕ ꯍꯛꯆꯥꯡ ꯑꯣꯏꯅ ꯐꯪꯈꯤꯕꯅꯤ. ꯑꯗꯨꯕꯨ ꯏꯕꯦꯇꯣꯟꯗꯤ ꯐꯪꯗ꯭ꯔꯤ. ꯃꯃꯥ ꯃꯆꯥ ꯑꯅꯤꯃꯛ ꯅꯣꯡꯃꯗ ꯄꯨꯂꯞ ꯃꯥꯡꯕꯅ ꯑꯔꯨꯟ ꯃꯥꯒꯤ ꯅꯨꯄꯤꯗꯣ ꯀꯗꯥꯏꯗ ꯂꯩꯔꯝꯒꯅꯤ ꯈꯟꯕꯗ ꯑꯍꯤꯡ ꯃꯆꯦꯠ ꯑꯃꯠꯇ ꯇꯨꯝꯊꯕ ꯉꯝꯈꯤꯗꯦ. ꯁꯣꯝꯗ ꯂꯨꯆꯤꯡꯕ ꯃꯀꯣꯛ ꯑꯗꯨꯅ ꯏꯕꯦꯇꯣꯟꯒ ꯃꯔꯤ ꯊꯝꯂꯕ ꯃꯇꯨꯡ ꯃꯍꯥꯛꯀꯤ ꯂꯨꯞꯀꯤ ꯂꯤꯆꯠꯂꯨꯗꯕꯁꯤꯡ ꯑꯗꯨꯕꯨ ꯁꯦꯔꯦꯜꯗ ꯑꯃꯨꯛ ꯆꯪꯍꯜꯂꯤ. ꯏꯕꯦꯇꯣꯟ ꯉꯁꯤꯗꯤ ꯇꯁꯦꯡꯅ ꯃꯍꯥꯛꯅ ꯀꯔꯤꯁꯨ ꯇꯧꯕ ꯉꯝꯗ꯭ꯔꯦ. ꯃꯌꯨꯝꯒꯤ ꯃꯄꯨꯔꯣꯏꯕ ꯃꯆꯥꯁꯤꯡꯕꯨ ꯌꯥꯝꯅ ꯅꯨꯡꯁꯤꯔꯛꯏ. ꯃꯍꯥꯛ ꯂꯨꯆꯤꯡꯕ ꯃꯥꯕꯨꯁꯨ ꯋꯥꯔꯧꯔꯦ. ꯑꯩꯅ ꯀꯔꯤ ꯂꯥꯟꯗꯅ ꯑꯩꯕꯨ ꯑꯁꯨꯛ ꯊꯤꯅ ꯑꯣꯠꯄꯤꯕ? ꯅꯪꯁꯨ ꯃꯇꯝ ꯂꯥꯛꯈꯤꯅꯤ ꯈꯜꯂꯤ. ꯂꯨꯆꯤꯡꯕ ꯅꯋꯥ ꯑꯥꯔꯃꯤ ꯑꯃ ꯂꯩꯅ ꯁꯥꯁꯤꯟꯅꯕ ꯑꯣꯛꯇꯕ ꯑꯩꯈꯣꯏꯕꯨ ꯊꯥꯖꯗꯨꯅ ꯅꯁꯥ ꯄꯤꯊꯣꯛꯄ ꯉꯝꯕꯤ. ꯅꯪꯕꯨ ꯅꯨꯄꯤꯔꯣ? ꯅꯨꯄꯤ ꯑꯃꯒꯤ ꯃꯒꯨꯟ ꯉꯥꯛꯄ ꯉꯝꯗꯕꯤ. ꯅꯪꯗꯤ ꯃꯤꯍꯥꯠꯁꯤ ꯌꯧꯗ꯭ꯔꯤꯕꯅꯤ. ꯅꯨꯡꯉꯥꯏꯕ ꯌꯥꯝ ꯄꯥꯝꯗꯥꯏ. ꯑꯍꯤꯡ ꯂꯩꯃꯤꯟꯅꯕ ꯌꯥꯝ ꯄꯥꯝꯗꯥꯏ. ꯂꯣꯏꯗ꯭ꯔꯤ. ꯈꯔꯒ ꯊꯥꯖꯤꯜꯂꯛꯈꯤꯒꯦ. ꯅꯨꯡꯉꯥꯏꯍꯧꯔꯣ. ꯏꯕꯦꯇꯣꯟ ꯃꯁꯥ ꯃꯇꯣꯟꯗ ꯃꯔꯥꯜ ꯈꯪꯖꯔꯛꯏ. ꯑꯗꯨꯕꯨ ꯃꯥ ꯈꯨꯝꯂꯨꯗꯦ. ꯃꯄꯨꯔꯣꯏꯕ ꯃꯆꯥ ꯂꯩꯔꯕꯤ ꯃꯥꯅ ꯂꯝꯂꯥꯟꯕ ꯅꯨꯄꯥ ꯑꯃꯕꯨ ꯃꯇꯝ ꯂꯦꯟꯒꯦ ꯈꯜꯂꯨꯕ ꯉꯁꯤꯗꯤ ꯃꯗꯨꯒꯤ ꯃꯍꯩ ꯐꯪꯂꯦ. ꯏꯕꯦꯇꯣꯟ ꯂꯨꯆꯤꯡꯕ ꯑꯗꯨꯅ ꯃꯈꯧꯔꯤ ꯃꯦꯠꯂꯒ ꯍꯥꯠꯈ꯭ꯔꯦ. ꯃꯈꯣꯏ ꯃꯌꯥꯝ ꯆꯪꯗꯨꯅ ꯅꯣꯡꯉꯥꯜꯂꯝꯗꯥꯏꯒꯤ ꯃꯇꯝꯗ ꯄꯥꯠꯌꯥ ꯑꯃꯗ ꯍꯨꯟꯊꯔꯝꯃꯤ. ꯅꯣꯡꯉꯥꯜꯂꯝꯗꯥꯏꯒꯤ ꯃꯇꯝ ꯑꯗꯨꯗ ꯉꯥꯃꯤꯁꯤꯡꯅ ꯉꯥ ꯐꯥꯕ ꯂꯥꯛꯄꯗ ꯑꯁꯤꯕ ꯍꯛꯆꯥꯡ ꯑꯃ ꯇꯥꯗꯨꯅ ꯂꯩꯔꯝꯕꯗꯣ ꯎꯔꯦ. ꯄꯨꯂꯤꯁꯇ ꯁꯤꯟꯅꯈ꯭ꯔꯦ. ꯑꯔꯨꯟ ꯃꯥꯒꯤ ꯅꯨꯄꯤ ꯑꯃꯗꯤ ꯃꯆꯥꯒꯤ ꯃꯔꯝ ꯅꯤꯡꯊꯤꯅ ꯈꯪꯂꯛꯄ ꯃꯤꯀꯨꯞ ꯑꯁꯤꯗ ꯃꯥ ꯍꯤꯡꯅꯤꯡꯕ ꯄꯣꯛꯇ꯭ꯔꯦ. ꯂꯩꯀꯥꯏ ꯃꯥꯡꯗ ꯏꯀꯥꯏꯕꯅ ꯃꯃꯥꯏ ꯐꯥꯎꯕ ꯎꯠꯄ ꯉꯝꯗ꯭ꯔꯦ. ꯄꯣꯁꯃꯣꯔꯇꯦꯝ ꯂꯣꯏꯔꯕ ꯃꯇꯨꯡ ꯄꯨꯊꯔꯛꯂꯦ. ꯄꯣꯂꯣꯏꯅꯕ ꯁꯦꯝ ꯁꯥꯕ ꯂꯣꯏꯔꯦ. ꯁꯤꯟꯌꯦꯟꯕꯤꯒ ꯁꯥꯒꯩꯌꯥꯝꯕꯒꯁꯨ ꯂꯥꯛꯏ. ꯑꯔꯨꯟ ꯁꯥꯔ ꯃꯦꯗꯥꯝ ꯁꯣꯝꯗ ꯂꯥꯛꯄꯤꯌꯨ. ꯁꯥꯒꯩꯌꯥꯝꯕ ꯁꯤꯟꯌꯦꯟꯕꯤꯕꯨ ꯃꯈꯨꯠ ꯁꯝꯃꯒ ꯄꯨꯕꯤ. ꯂꯩꯀꯥꯏ ꯃꯤꯅ ꯁꯣꯟꯅꯩ. ꯃꯔꯥꯏꯕꯛ ꯐꯩꯗ ꯅꯨꯄꯤ ꯃꯆꯥꯁꯦ. ꯃꯄꯨꯔꯣꯏꯕꯅ ꯀꯌꯥꯗ ꯂꯨꯅ ꯇꯧꯕꯤꯔꯤꯕ. ꯅꯤꯕꯥꯁꯇ ꯂꯩꯍꯧꯗꯕꯁꯦ ꯑꯣꯟꯊꯣꯛꯅ ꯐꯈ꯭ರೆ. ꯑꯣꯛꯇꯕꯁꯤꯒ ꯈꯪꯅꯔꯝꯃꯤ ꯄꯥꯝꯃꯨꯏꯗ. ꯑꯗꯨꯒꯅꯦ ꯅꯨꯄꯥ ꯑꯁꯤꯒ ꯂꯨꯍꯣꯡꯅꯕ ꯍꯥꯏꯅꯩ ꯁꯤꯡꯅꯩ ꯍꯥꯏꯕ ꯅꯨꯄꯤꯗꯣ ꯑꯗꯨꯁꯨ ꯃꯔꯥꯏꯕꯛ ꯐꯩ.
ꯏꯆꯦ, ꯅꯆꯥꯅꯨꯄꯤꯒꯤ ꯈꯪꯅꯩ ꯍꯥꯏꯕ ꯅꯨꯄꯥꯗꯣ ꯂꯤꯆꯠꯀ ꯌꯦꯡꯗ ꯄꯤꯔꯨꯅꯨꯀꯣ. ꯀꯔꯤ? ꯅꯨꯄꯤꯗꯨꯕꯨ ꯂꯟꯆꯦꯟꯕꯤ ꯍꯥꯏꯕ, ꯑꯩꯈꯣꯏ ꯏꯕꯦꯝꯃꯒ ꯇꯤꯟꯅꯩ ꯍꯥꯏꯕ. ꯑꯗꯨꯗ ꯈꯪꯕꯅꯤ. ꯃꯣꯏꯗꯤ ꯍꯥꯟꯅ ꯅꯨꯄꯥ ꯑꯁꯤꯒꯤ ꯃꯇꯥꯡꯗ ꯈꯪꯗꯕ ꯃꯥꯜꯂꯤ. ꯑꯁ, ꯀꯤꯔꯦꯗꯥ. ꯍꯧꯖꯤꯛꯁꯦ ꯖꯨꯛꯇꯥ ꯑꯃꯅꯤ ꯏꯆꯦ. ꯑꯁꯤꯕ ꯍꯛꯆꯥꯡ ꯑꯅꯤꯃꯛ ꯑꯗꯨꯛꯀꯤ ꯃꯇꯤꯛ ꯐꯤꯕꯝ ꯆꯥꯗ꯭ꯔꯦ. ꯃꯪꯒꯣꯜꯗ ꯑꯉꯧꯕ ꯐꯤꯅ ꯀꯨꯞꯇꯨꯅ ꯂꯩꯔꯤꯕ ꯊꯋꯥꯏ ꯌꯥꯎꯗ꯭ꯔꯕ ꯍꯛꯆꯥꯡ ꯄꯣꯂꯥꯡ ꯑꯅꯤꯗꯣ ꯃꯤ ꯑꯃꯅ ꯍꯥꯏꯐꯦꯠ ꯍꯥꯏꯗꯣꯔꯛꯏ. ꯐꯤꯕꯝ ꯑꯗꯨ ꯎꯕꯗ ꯁꯤꯟꯌꯦꯟꯕꯤ ꯃꯃꯤꯠ ꯎꯏꯁꯤꯜꯂꯤ. ꯃꯥꯒꯤ ꯅꯨꯄꯤꯒꯤ ꯃꯇꯧꯗ ꯁꯥꯒꯩ ꯉꯝꯕ ꯇꯞꯅ ꯀꯣꯟꯁꯤꯟꯕꯤꯔꯛꯏ. ꯁꯤꯟꯌꯦꯟꯕꯤ ꯄꯨꯛꯅꯤꯡꯗ ꯇꯞꯅ ꯁꯣꯜꯂꯤ. ꯅꯨꯄꯤ ꯀꯌꯥꯒꯤ ꯏꯖꯠꯄꯨ ꯀꯩꯁꯨ ꯂꯩꯇꯅ ꯈꯟꯕ ꯅꯪꯗꯤ ꯃꯤꯛꯁꯤ ꯆꯥꯗꯅ ꯁꯤꯖꯔꯦꯀꯣ. ꯅꯔꯥꯜꯒꯤ ꯆꯩꯔꯥꯛ ꯐꯪꯖꯔꯦ. ꯁꯤꯟꯌꯦꯟꯕꯤ ꯃꯃꯥꯗ ꯑꯃꯨꯛ ꯃꯤꯠꯌꯦꯡ ꯊꯝꯃꯤ. ꯑꯍꯦꯟꯕ ꯄꯥꯝꯕꯤ, ꯃꯤꯒꯤ ꯃꯄꯣꯠ ꯃꯔꯜꯇꯕꯨ ꯃꯤꯍꯧꯕꯤ. ꯅꯪꯁꯨ ꯉꯁꯤꯗꯤ ꯅꯁꯥꯅ ꯊꯛꯆꯕ ꯂꯥꯡꯗ ꯊꯨꯖꯔꯦ. ꯅꯃꯥ ꯅꯆꯥ ꯑꯅꯤꯃꯛ ꯉꯁꯤꯗꯤ ꯐꯪꯖꯔꯦꯀꯣ ꯅꯔꯥꯜꯒꯤ ꯆꯩꯔꯥꯛ. ꯃꯊꯪꯃꯨꯛꯀꯤ ꯃꯄꯣꯛꯇ ꯃꯤꯑꯣꯏꯕ ꯑꯣꯏꯅ ꯄꯣꯛꯂꯛꯀꯅꯨ. ꯅꯈꯣꯏꯒ ꯑꯃꯨꯛ ꯍꯟꯅ ꯊꯦꯡꯅꯕꯁꯨ ꯄꯥꯝꯗ꯭ꯔꯦ. ꯅꯈꯣꯏꯒꯤ ꯂꯥꯡꯗ ꯊꯨꯍꯧꯗꯕꯤ ꯑꯩꯁꯦ ꯂꯥꯏꯕꯛ ꯐꯩꯗ. ꯁꯥꯒꯩ ꯉꯝꯕꯗ ꯇꯞꯅ ꯑꯣꯟꯁꯤꯜꯂꯒ ꯆꯠꯂꯁꯦ. ꯄꯣꯂꯣꯏꯕ ꯌꯥꯎꯔꯔꯣꯏꯁꯤ. ꯑꯩ ꯍꯩꯅꯗ꯭ꯔꯦ. ꯉꯥꯏꯈꯣ, ꯑꯩ ꯍꯥꯏꯔꯝꯒꯦꯀꯣ. ꯐꯣꯟꯗ ꯑꯣꯏꯅ ꯍꯥꯏꯔꯣ. ꯃꯤ ꯀꯞꯅꯔꯤꯉꯩ ꯍꯥꯏꯔꯝꯕ ꯅꯨꯡꯉꯥꯏꯇ꯭ꯔꯦ. ꯍꯣꯏ ꯍꯣꯏ, ꯂꯥꯛꯑꯣ ꯂꯥꯛꯑꯣ. ꯁꯥꯒꯩ ꯉꯝꯕꯅ ꯃꯈꯨꯠ ꯁꯝꯕꯤꯗꯨꯅ ꯊꯣꯛꯈꯤ. ꯁꯤꯟꯌꯦꯟꯕꯤ ꯑꯔꯣꯏꯕ ꯑꯣꯏꯅ ꯀꯜꯂꯛ ꯄꯦꯜꯂꯦ ꯍꯥꯏꯕꯒꯨꯝ ꯌꯦꯡꯂꯝꯃꯤ. ꯃꯌꯥꯝꯒꯤ ꯃꯐꯝꯗ ꯀꯔꯤꯒꯨꯝꯕ ꯈꯔꯗ ꯁꯦꯡꯗꯣꯛꯆꯒꯦ. ꯋꯥꯔꯤ ꯑꯁꯤꯗ ꯋꯥꯍꯩ ꯋꯥꯇꯥ ꯁꯣꯏꯈꯤꯕ ꯀꯌꯥ ꯌꯥꯎꯔꯕꯁꯨ ꯃꯌꯥꯝꯅ ꯋꯥꯔꯤꯅꯤ ꯈꯟꯅ ꯉꯥꯛꯄꯤꯒꯅꯤ.